ꯀꯥꯡꯖꯝ ꯁꯣꯃꯣꯔꯖꯤꯠ꯫ ꯅꯨꯡꯉꯥꯏꯇꯦ, ꯑꯩꯁꯨ ꯀꯣꯏꯕ ꯆꯠꯅꯤꯡꯉꯦ꯫ ꯀꯅꯥꯝ ꯀꯣꯏ ꯄꯨꯕꯤꯌꯨꯗꯅ ꯑꯩꯕꯣ꯫ ꯑꯁꯨꯛ ꯐꯖꯅ ꯍꯥꯏꯁꯤꯕꯨ ꯅꯣꯏ ꯑꯝꯇ ꯌꯥꯗ꯭ꯔꯤꯁꯦ ꯀꯩꯒꯤꯅꯣ, ꯍꯥ? ꯑꯗꯒꯤꯗꯤ ꯃꯣꯏꯒꯤ ꯃꯃꯥꯗꯨꯅ ꯑꯩꯗꯣ ꯄꯥꯝꯃꯛꯇ꯭ꯔꯦꯗꯅ꯫ ꯑꯗꯩ ꯃꯃꯥꯅ ꯄꯥꯝꯗꯦ ꯇꯥꯕꯗꯨꯗꯅꯦ ꯑꯩꯁꯨ ꯑꯗꯨꯝ ꯕꯤꯠ ꯂꯩꯇꯗꯅ ꯑꯗꯨꯝ ꯑꯩꯅ ꯇꯣꯛꯅꯔꯁꯦ ꯍꯥꯏꯈ꯭ꯔꯦ꯫ ꯅꯪꯗꯤ ꯃꯦꯁꯤ ꯐꯦꯟꯂꯣ ꯅꯠꯇ꯭ꯔꯒ ꯔꯣꯅꯥꯜꯗꯣ ꯐꯦꯟꯂꯣ? ꯑꯩꯗꯤ ꯑꯪꯒꯨ ꯀꯨꯀꯨ ꯃꯦꯁꯤ ꯅꯨꯡꯁꯤ, ꯔꯣꯅꯥꯜꯗꯣꯁꯨ ꯅꯨꯡꯁꯤ, ꯃꯦꯄꯥꯁꯨ ꯅꯨꯡꯁꯤ, ꯑꯗꯨꯒ ꯅꯦꯃꯥꯔꯁꯨ ꯅꯨꯡꯁꯤ꯫ ꯑꯩꯅ ꯅꯨꯡꯁꯤꯕꯁꯦ꯫ ꯑꯗꯨꯒ ꯑꯥꯔꯖꯦꯟꯇꯤꯅꯥꯒ ꯑꯇꯣꯞꯄ ꯖꯥꯇꯤꯒ ꯂꯝ ꯋꯥꯏꯁ ꯀꯥꯕ ꯃꯇꯝꯗ ꯑꯥꯔꯖꯦꯟꯇꯤꯅꯥꯅ ꯀꯥꯍꯟꯅꯤꯡꯉꯦ, ꯄꯣꯔꯇꯨꯒꯜꯒ ꯑꯇꯣꯞꯄ ꯀꯥꯕꯗ ꯄꯣꯔꯇꯨꯒꯜꯅ ꯀꯥꯍꯟꯅꯤꯡꯉꯦ꯫ ꯑꯗꯣ ꯑꯥꯔꯖꯦꯟꯇꯤꯅꯥꯒ ꯄꯣꯔꯇꯨꯒꯜꯒ ꯁꯥꯟꯅꯕ ꯃꯇꯝꯗꯅ ꯑꯥꯔꯖꯦꯟꯇꯤꯅꯥꯅ ꯀꯥꯍꯟꯅꯤꯡꯉꯦ ꯑꯩꯒꯤ ꯋꯥꯈꯜ꯫ ꯄꯨꯌꯨꯝ ꯏꯕꯣꯁꯅꯥ, ꯊꯃꯣꯏ ꯁꯦꯡꯅꯕꯨ ꯀꯩ ꯍꯥꯏꯅꯣ, ꯅꯨꯡꯁꯤꯔꯗꯤ ꯊꯦꯡꯅꯗꯦꯗꯥꯏ꯫ ꯍꯦꯇ꯭ꯔꯤꯛ ꯍꯥꯏꯕꯗꯤ ꯒꯣꯜ ꯑꯍꯨꯝ ꯆꯟꯕꯗꯣ ꯃꯤ ꯑꯃꯅ ꯃꯦꯆ ꯑꯃꯗ꯫ ꯑꯩꯗꯤ ꯍꯦꯇ꯭ꯔꯤꯛ ꯍꯥꯏꯗꯣ ꯈꯪꯗ꯭ꯔꯦꯅꯦ꯫ ꯑꯩꯗꯤ ꯒ꯭ꯌꯥꯟ ꯇꯥꯗꯦ ꯍꯦꯇ꯭ꯔꯤꯛ, ꯍꯦꯇ꯭ꯔꯤꯛ ꯍꯥꯏꯌꯦ꯫ ꯃꯤ ꯑꯃꯅ ꯒꯣꯜ ꯑꯍꯨꯝ ꯆꯟꯕꯒꯁꯦ ꯌꯥꯝ ꯉꯝꯅꯗꯕ꯭ꯔꯣ ꯍꯥꯏꯁꯦ? ꯃꯣꯏ ꯌꯥꯝ ꯄꯣꯄꯨꯂꯔ ꯑꯣꯏꯗꯣ ꯑꯩ ꯒ꯭ꯌꯥꯟ ꯇꯥꯗꯦ ꯑꯗꯨ ꯃꯇꯥꯡꯗꯣ꯫ ꯑꯗꯣ ꯃꯣꯏꯅ ꯗ꯭ꯔꯣ ꯗ꯭ꯔꯣ ꯆꯠꯂꯦ, ꯄꯣꯍꯧꯔꯤ ꯅꯠꯇ꯭ꯔꯣ? ꯑꯗꯨꯗꯤ ꯀꯃꯥꯏꯅ ꯃꯣꯏꯗ ꯄꯣꯏꯟ ꯈꯟꯗꯣꯏꯅꯣ? ꯀꯃꯥꯏꯅ ꯀ꯭ꯋꯥꯔꯇꯔ ꯐꯥꯏꯅꯦꯜ ꯂꯥꯛꯀꯗꯣꯏꯅꯣ ꯁꯤꯅꯤ꯫ ꯒ꯭ꯔꯨꯞ A, B, C, Dꯗꯣ ꯒ꯭ꯔꯨꯞ ꯃꯌꯥꯝꯗꯣ ꯃꯣꯏ ꯔꯣꯇꯦꯁꯟ ꯆꯠꯇꯣꯏ ꯅꯠꯇ꯭ꯔꯕ? ꯑꯩ ꯀꯣꯛ ꯌꯥꯝ ꯉꯥꯎꯋꯦ ꯕꯣꯟꯁꯦ꯫ ꯔꯣꯕꯦꯟ ꯂꯥꯏꯁ꯭ꯔꯝ, ꯈꯨꯃꯟ ꯂꯩꯃ, ꯑꯊꯣꯏ ꯈꯥꯏꯔꯝꯕꯝ, ꯖꯇꯤꯁ ꯈꯥ ꯉꯥꯟꯕꯤ ꯑꯦꯟ ꯃꯥꯂꯦꯝ ꯁꯅꯥ, RK Sharda ꯁꯤꯅꯥ꯫ ꯑꯩ ꯀꯣꯏ ꯆꯠꯅꯤꯡꯉꯦ꯫ ꯀꯅꯥ ꯃꯣꯏꯔꯥꯡꯗ ꯀꯣꯏ ꯄꯨꯕꯤꯌꯨꯗꯅ꯫ ꯁꯤꯗ ꯂꯥꯏꯞꯇ ꯌꯥꯎꯔꯤꯕꯗꯤ ꯑꯩꯒ ꯆꯍꯤ ꯃꯥꯟꯅꯕ ꯑꯃꯠꯇꯁꯨ ꯂꯥꯛꯇꯦ ꯇꯧꯔꯤꯁꯦ꯫ ꯄꯥꯈꯪ ꯑꯝꯇꯁꯨ ꯂꯥꯛꯇꯦ, ꯊꯋꯥꯏ ꯅꯨꯡꯉꯥꯏꯇꯦ꯫ ꯑꯁꯤ ꯆꯥꯛ ꯇꯧꯔꯤꯕ꯭ꯔꯥ ꯀꯩꯅꯣ ꯈꯪꯗꯦ, ꯆꯥꯛꯁꯦ ꯂꯥꯝꯃꯛꯑꯦꯅ꯫ ꯃꯥꯂꯦꯝ ꯉꯥꯟꯕ ꯍꯨꯏꯗ꯭ꯔꯣꯝ꯫ ꯃꯌꯥꯝ ꯑꯁꯤꯗ ꯑꯩꯈꯣꯏꯒꯤ ꯂꯧꯀꯥꯄꯝ ꯂꯩꯀꯥꯏꯗ ꯆꯥꯛ ꯇꯧꯋꯦ꯫ ꯑꯩꯁꯦ ꯆꯔꯥ ꯋꯥꯅꯤꯡꯉꯦꯀꯣ ꯃꯌꯥꯝ꯫ ꯆꯥꯛ ꯑꯝꯇꯪ ꯊꯤꯟꯕꯤꯔꯛꯑꯒꯗꯤ꯫ ꯀꯩꯕ, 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 ꯀꯩꯕ? ꯏꯆꯟ ꯊꯣꯏꯕꯤ, ꯂꯨꯛ ꯑꯝꯇ ꯍꯥꯕꯤꯒꯗ꯭ꯔꯥ ꯀꯥꯏꯅ꯫ ꯑꯪꯒꯣ, ꯆꯍꯤ ꯀꯌꯥꯅꯣꯌꯦ? ꯑꯩꯒꯤ ꯑꯦꯛꯁꯁꯦ ꯆꯍꯤ 27 ꯐꯥꯎ ꯀꯣꯏꯅꯔꯝꯃꯦ꯫ ꯆꯍꯤ 27, 28ꯒꯤ ꯅꯨꯄꯥ ꯀꯣꯏꯅꯩ ꯑꯩꯁꯦ꯫ ꯑꯗꯣ ꯏꯁꯥꯒꯤ ꯑꯣꯏꯅꯗꯤ ꯆꯍꯤ 32꯫ ꯅꯨꯡꯁꯥꯗ ꯐꯧꯒꯦ, ꯁꯤ ꯏꯁꯤꯡ ꯆꯪꯕ ꯃꯥꯜꯂꯦ, ꯉꯁꯥꯏ ꯆꯥꯛ ꯑꯁꯥꯕ ꯍꯥꯞꯄ꯫ ꯌꯩꯁꯅꯥ ꯂꯥꯏꯖ꯭ꯔꯝ ꯇꯣꯝ ꯇꯨꯝꯊꯤꯟ ꯍꯥꯏꯕ꯭ꯔꯥ? ꯏꯊꯧ ꯉꯥꯛꯄ ꯍꯥꯏꯕ ꯀꯩꯅꯣꯝ ꯍꯥꯏ, ꯁꯣꯔꯤ꯫ ꯏꯊꯧ ꯉꯥꯛꯄ ꯍꯥꯏꯕꯅꯦ꯫ ꯏꯁ, ꯃꯤ ꯔꯦꯟꯅꯦꯗꯤ꯫ ꯅꯣꯏꯒꯤ ꯄꯩꯁꯥꯁꯦ ꯀꯩꯅꯣ? ꯑꯩꯒꯤ ꯇꯥꯏꯞꯇ ꯃꯤꯡꯗꯣ ꯍꯥꯞꯄ ꯍꯩꯇꯕ꯭ꯔꯣ ꯅꯣꯏ? ꯁꯤꯗꯤ ꯕꯣꯁ ꯁꯣꯏꯅꯥꯎ ꯉꯥꯛꯇꯅꯦ, ꯄꯥꯈꯪꯗꯤ ꯌꯥꯎꯔꯝꯅꯤ꯫ ꯑꯗꯣ ꯑꯊꯣꯏ, ꯁꯣꯏꯅꯥꯎ ꯉꯥꯛꯇ ꯃꯥꯜꯂꯦ ꯍꯥꯏꯕ ꯂꯥꯛꯏꯁꯤꯡꯁꯦ꯫ ꯅꯠꯇ꯭ꯔꯣ? ꯅꯨꯄꯤꯁꯨ ꯑꯝꯇ ꯂꯥꯛꯇ꯭ꯔ ꯃꯥꯜꯂꯦ ꯑꯩꯒꯤ ꯂꯥꯏꯚꯁꯦ꯫ ꯁꯤ ꯄ꯭ꯔꯦꯝ ꯀꯨꯃꯥꯔ ꯍꯥꯏꯅꯦ꯫ ꯑꯩ ꯏꯟꯁꯇꯥꯒꯤꯗꯤ ꯀꯃꯥꯏꯅ ꯄꯥꯕ ꯍꯩꯇꯦ ꯍꯥꯏꯕ ꯃꯣꯏꯗꯤ꯫ ꯁꯤ ꯃꯣꯏꯅ 599ꯒ ꯍꯥꯞꯆꯤꯜꯂꯤꯁꯦ ꯀꯩꯅꯣ? ꯒ꯭ꯌꯥꯟ ꯇꯥꯗ꯭ꯔꯦ ꯍꯥꯏꯕ ꯑꯩꯁꯦ꯫ ꯑꯦꯀꯥꯎꯟꯗꯣ ꯍꯥꯡꯕꯗ ꯃꯥꯒꯤ ꯌꯥꯗꯕꯒꯤ ꯅꯝꯕꯔ ꯍꯥꯞꯅꯕꯅꯦ꯫ ꯏꯆꯦ, ꯊꯃꯣꯏ ꯁꯦꯡꯅꯕꯨ ꯅꯨꯡꯁꯤꯔꯨꯔꯗꯤ ꯍꯦꯛꯇ ꯀꯥꯏꯅꯔꯤꯁꯦ ꯀꯩꯒꯤꯅꯣꯌꯦ? ꯈꯪꯗꯦꯗ, ꯊꯃꯣꯏ ꯁꯦꯡꯅ ꯅꯨꯡꯁꯤꯔꯗꯤ ꯍꯦꯛꯇ ꯀꯥꯏꯅꯔꯤꯁꯦ ꯒ꯭ꯌꯥꯟ ꯇꯥꯗꯦ꯫ ꯑꯗꯨ ꯅꯨꯄꯥꯗꯨꯅꯗꯤꯅꯦ, ꯑꯩꯗꯣ ꯆꯦꯜꯂꯁꯦꯅꯅꯦ ꯃꯔꯤ ꯂꯥꯛꯑꯝꯃꯦ꯫ ꯑꯩꯅ ꯌꯥꯗ꯭ꯔꯕ꯫ ꯏꯕꯦꯝꯃ, ꯃꯣꯏ ꯏꯃꯨꯡꯗꯨꯗ ꯂꯩꯍꯧꯗꯕ ꯂꯥꯏꯕꯛꯁꯨ ꯐꯔꯦ꯫ ꯑꯩꯈꯣꯏ ꯅꯨꯄꯤꯗꯤ ꯌꯥꯝꯅ ꯂꯨꯏꯕ, ꯅꯨꯄꯥ ꯐꯔꯦꯅ ꯍꯥꯏꯕ ꯌꯥꯗꯦ, ꯌꯥꯕ ꯅꯠꯇꯦ꯫ ꯏꯃꯨꯡ ꯃꯅꯨꯡꯁꯨ ꯐꯕ ꯃꯊꯧ ꯇꯥꯏ, ꯇꯥꯏ ꯇꯥꯗꯦ? ꯆꯨꯝꯗ꯭ꯔꯣ? ꯅꯠꯇꯦ, ꯊꯧꯖꯥꯜ 56꯫ ꯑꯩꯈꯣꯏꯗꯤ ꯏꯃꯨꯡ ꯃꯅꯨꯡ ꯐꯕ ꯃꯊꯧ ꯇꯥꯏꯌꯦꯕ꯫ ꯅꯨꯄꯥꯗꯨꯅ ꯑꯩ ꯂꯨꯅ ꯇꯧꯔꯤꯅꯦ, ꯅꯨꯄꯥꯗꯨꯅ ꯊꯕꯛ ꯆꯠꯊꯣꯛꯑꯒ ꯏꯃꯨꯡ ꯃꯅꯨꯡ ꯑꯩ ꯑꯣꯜꯂꯗꯤ, ꯈꯟꯅꯔꯒꯗꯤ꯫ ꯅꯨꯄꯥ ꯌꯥꯎꯋꯦꯌꯦ꯫ ꯌꯥꯏ, ꯁꯅꯥꯅ, "ꯏꯆꯟ ꯊꯣꯏ, ꯑꯩꯒ ꯀꯣꯏꯅꯁꯤ", ꯊꯧꯖꯥꯜꯅ꯫ ꯅꯨꯄꯥ ꯑꯃꯅ ꯀꯣꯏꯁꯦ ꯍꯥꯏꯔꯛꯄꯗꯒꯤ ꯑꯩꯒꯤ ꯑꯦꯇꯤꯆꯨꯠꯁꯦ ꯋꯥꯡꯈꯠꯂꯗꯕꯅꯦ꯫ ꯁꯤ ꯃꯈꯥꯗ ꯃꯤ ꯑꯁꯨꯛ ꯅꯥꯀꯟꯗ꯫ ꯐꯔꯦ, ꯀꯣꯏꯅꯔꯁꯦ, ꯅꯝꯕꯔ ꯄꯤꯔꯛꯀꯦ꯫ ꯏꯆꯟ ꯊꯣꯏꯕꯤ, ꯑꯩ ꯀꯣꯏꯅꯁꯦ꯫ ꯄꯣꯠ ꯁꯤꯠꯇ꯭ꯔꯕꯣ? ꯅꯤꯇꯤꯌꯥ ꯍꯧꯖꯤꯛ ꯑꯝꯇ ꯎꯁꯟꯁꯦ, ꯂꯨꯄꯥ 500 ꯆꯪꯕꯤ ꯃꯌꯥꯝꯗꯨꯁꯦ꯫ ꯏꯟꯁꯇꯥ ꯂꯥꯏꯚꯁꯦ ꯂꯨꯄꯥ 500 ꯆꯪꯕꯤ ꯐꯔꯛ ꯇꯥꯕ꯭ꯔꯥ? ꯑꯩꯉꯣꯟꯗꯒꯤ ꯅꯨꯄꯥꯗꯨꯅ ꯀꯣꯏꯅꯔꯝꯃꯒ ꯀꯞꯄꯒ ꯈꯣꯠꯂꯣꯅ ꯀꯣꯟꯅ ꯃꯃꯥ ꯃꯄꯥꯅ ꯌꯥꯕ ꯅꯨꯄꯤ ꯂꯧꯈ꯭ꯔꯦ ꯆꯥꯛꯊꯨꯗꯣ꯫ ꯁꯤꯠꯂꯦ, ꯁꯤꯠꯂꯦ, ꯄꯩꯁꯥ ꯁꯤꯠꯂꯦ꯫ ꯆꯥꯛꯊꯨꯗꯣ ꯀꯥꯏꯁꯤꯗꯤ ꯄꯦꯟꯗ꯭ꯔꯖꯥꯠꯅꯤ ꯃꯥꯏ ꯅꯨꯄꯥꯗꯣ꯫ ꯅꯣꯏ ꯅꯣꯏꯒꯤ ꯋꯥꯔꯤ ꯂꯤꯔꯣ, ꯑꯩ ꯀꯃꯦꯟ ꯄꯥꯔꯛꯀꯦ꯫ ꯍꯣꯏ, ꯊꯣꯏ ꯅꯝꯕꯔ ꯄꯤꯌꯣ꯫ ꯅꯪ ꯀꯩ ꯂꯝꯗꯒꯤꯅꯣ ꯍꯥꯏꯔꯣ꯫ ꯃꯣꯏꯔꯥꯡ ꯆꯠꯅꯤꯡ ꯍꯧꯖꯤꯛ ꯀꯣꯏ ꯄꯨꯕꯤꯕ ꯉꯝꯒꯗ꯭ꯔꯣ ꯅꯪ? ꯒꯥꯔꯤ ꯊꯥꯎ ꯍꯥꯜꯂꯣꯗꯤ ꯍꯥꯏꯔꯛꯀꯅꯨꯍꯦ꯫ ꯑꯩꯉꯣꯟꯗꯗꯤ ꯅꯨꯄꯥꯗꯨꯅ ꯀꯣꯏꯅꯔꯝꯃꯒ ꯀꯞꯄꯒ ꯈꯣꯠꯂꯒ ꯀꯣꯟꯅ ꯑꯩꯁꯦ ꯃꯥꯒꯤ ꯅꯨꯄꯥꯁꯤ ꯃꯉꯣꯟꯗꯒ ꯍꯥꯏꯖꯗꯅ ꯅꯣꯟꯖꯗꯅ ꯀꯞꯇꯅ ꯂꯥꯎꯗꯅ ꯀꯣꯏꯅꯔꯤꯌꯦ, ꯑꯗꯨꯒ ꯂꯧꯕꯅ ꯑꯇꯣꯞꯄꯒ ꯂꯧꯈ꯭ꯔꯦ ꯁꯤꯅꯤ꯫ ꯏꯆꯟ ꯊꯣꯏꯕꯤ ꯅꯝꯕꯔ ꯄꯤꯌꯨ꯫ ꯀꯩ ꯂꯝꯗꯒꯤ ꯍꯥꯟꯅ ꯍꯥꯏꯌꯣ, ꯂꯝꯒꯤ ꯑꯩ ꯃꯇꯝ ꯃꯆꯥ ꯈꯥꯏꯅ ꯏꯟ ꯗꯤꯇꯦꯜꯗꯣ ꯍꯥꯏꯔꯣ꯫ ꯅꯪꯒꯤ ꯑꯣꯏꯕ ꯕꯥꯏꯑꯣꯗꯥꯇꯥ ꯊꯥꯖꯜꯂꯣꯕ꯫ ꯂꯥꯏꯚꯁꯦ ꯅꯨꯡꯉꯥꯏꯔꯤ꯫ ꯆꯦ, ꯁꯛ ꯐꯖꯅꯕ ꯀꯔꯤ ꯆꯥꯒꯅꯤ? ꯁꯛ ꯐꯖꯕ ꯐꯖꯗꯕ ꯂꯩꯇꯦ, ꯊꯃꯣꯏꯗꯣ ꯁꯦꯡꯉꯣ, ꯈꯪꯉꯕ? ꯊꯃꯣꯏ ꯁꯦꯡꯉꯣ, ꯁꯛꯅꯒ ꯆꯥꯕ ꯌꯥꯕ ꯅꯠꯇꯦ꯫ ꯊꯃꯣꯏ ꯁꯦꯡꯉꯨ, ꯍꯣꯠꯅꯕ ꯀꯜꯂꯨ, ꯑꯗꯨꯅ ꯈ꯭ꯋꯥꯏ ꯀꯥꯐꯤꯅꯦ꯫ ꯏꯆꯟ ꯊꯣꯏꯕꯤ, ꯑꯩꯒ ꯀꯣꯏꯅꯁꯦ꯫ ꯀꯣꯏꯅꯁꯤ, ꯅꯪꯒꯤ ꯕꯥꯏꯑꯣꯗꯥꯇꯥ ꯑꯝꯇ ꯆꯪꯗ꯭ꯔꯣ? ꯑꯩ ꯍꯧꯖꯤꯛ ꯏꯟꯇꯔꯚ꯭ꯌꯨ ꯇꯧꯗꯣꯏꯅꯦ꯫ ꯅꯪꯒꯤ ꯕꯥꯏꯑꯣꯗꯥꯇꯥ, ꯅꯪꯒꯤ ꯍꯥꯏ ꯃꯍꯦꯁ ꯐꯤꯖꯝ ꯖꯥꯗꯨꯃꯨꯛ꯫ ꯑꯩꯁꯨ ꯅꯣꯏ ꯗꯨꯀꯥꯟ ꯁꯨꯕ ꯅꯤꯇ꯭ꯌꯥꯅ꯫ ꯍꯧꯖꯤꯛꯇꯤ ꯂꯣꯏꯅꯃꯛ ꯁꯤꯠ ꯍꯥꯡꯗ꯭ꯔꯦ, ꯊꯕꯛ ꯂꯣꯏꯅ ꯇꯧꯅꯕ ꯂꯩꯈ꯭ꯔꯦ꯫ ꯏꯝꯐꯥꯜ ꯁꯅꯥ ꯀꯩꯊꯦꯜ ꯂꯩ꯫ ꯅꯨꯄꯤꯁꯤꯡꯅ ꯄꯩꯁꯥ ꯄꯥꯏꯗ꯭ꯔꯗꯤ ꯍꯦꯛꯇ ꯌꯥꯔꯛꯇꯦ, ꯄꯩꯁꯥ ꯄꯥꯏꯕꯇ ꯄꯥꯝꯃꯦ ꯂꯣꯏꯅ꯫ ꯍꯦꯟꯅ ꯈꯖꯥꯏ ꯈꯨꯄꯥꯛ ꯊꯥꯖꯤꯜꯂꯛꯀꯅꯤꯍꯦ꯫ ꯅꯣꯡꯗꯝꯕ ꯈꯥꯒꯦꯝꯕ, ꯏꯝꯐꯥꯜ ꯁꯅꯥ ꯀꯩꯊꯦꯜꯗꯒꯤꯅꯦ꯫ ꯅꯪ ꯍꯧꯖꯤꯛ ꯂꯥꯛꯑꯣ ꯑꯩꯒꯤ ꯗꯨꯀꯥꯟꯗ, ꯑꯩꯒꯤ ꯅꯝꯕꯔꯗꯣ ꯁꯤꯗ ꯂꯥꯛꯑ ꯄꯤꯔꯒꯦ꯫ ꯑꯩ ꯋꯥꯏꯒꯦꯕ, ꯑꯩꯈꯣꯏ ꯅꯨꯄꯤꯅꯅꯦ ꯄꯩꯁꯥ ꯄꯥꯝꯕ ꯄꯥꯝꯗꯦꯕ, ꯅꯨꯄꯥꯗꯣ ꯁꯨꯃꯥꯏꯅ ꯍꯥꯏꯋꯣꯕ, ꯏꯟꯀꯝ ꯊꯣꯛꯄ ꯄꯥꯝꯃꯦꯕ꯫ ꯏꯟꯀꯝ ꯊꯣꯛꯇꯕ ꯅꯨꯄꯥꯗꯤ ꯑꯩꯈꯣꯏ ꯄꯥꯝꯗꯦꯕ꯫ ꯒ꯭ꯌꯥꯟ ꯇꯥꯕ꯭ꯔꯥ? ꯅꯪ ꯍꯦꯛꯇ ꯅꯨꯡꯁꯤꯅꯔꯒ 24 ꯑꯋꯥꯔ ꯍꯛ ꯀꯣꯟꯅꯗꯅ ꯂꯞ ꯇꯧꯗꯅ ꯄꯄꯤ ꯇꯧꯅꯗꯅ ꯆꯥꯕ ꯄꯨꯛ ꯊꯟꯕ ꯌꯥꯔꯣꯏꯕ꯫ ꯒ꯭ꯌꯥꯟ ꯇꯥꯏꯀꯣ? ꯑꯗꯨꯁꯨ ꯃꯇꯧꯅꯦꯕꯀꯣ꯫ ꯇꯧꯕꯇꯕꯨ ꯏꯟꯀꯝ ꯁ꯭ꯇꯦꯕꯜ ꯑꯣꯏꯕꯗꯣ ꯑꯩꯈꯣꯏ ꯄꯥꯝꯃꯦ ꯍꯥꯏꯕꯅꯤꯗ꯫ ꯑꯗꯨ ꯅꯪ ꯅꯨꯄꯤ ꯑꯃ ꯅꯪ ꯔꯦꯁꯄꯣꯟꯁꯤꯕꯤꯂꯤꯇꯤꯗꯨ ꯂꯧꯅꯤꯡꯉꯦ ꯍꯥꯏꯕꯅꯦꯕ꯫ ꯔꯦꯁꯄꯣꯟꯁꯤꯕꯤꯂꯤꯇꯤꯗꯨ ꯇꯧꯒꯦ ꯍꯥꯏ ꯇꯥꯔꯗꯤ ꯅꯪ ꯏꯟꯀꯝ ꯑꯃ ꯁ꯭ꯇꯦꯕꯜ ꯑꯣꯏꯌꯣ ꯍꯥꯏꯕꯅꯤꯗ꯫ ꯁꯤ ꯀꯌꯥꯝ ꯀꯥꯏꯒꯦ? ꯁꯤ ꯀꯩꯝ ꯀꯥꯏꯗꯦ꯫ ꯑꯩꯈꯣꯏ ꯅꯨꯄꯤꯁꯨ ꯑꯩꯈꯣꯏꯁꯨ ꯔꯦꯁꯄꯣꯟꯁꯤꯕꯤꯂꯤꯇꯤ ꯂꯧꯕ ꯉꯝꯅꯕ, ꯏꯟꯗꯤꯄꯦꯟꯗꯦꯟ ꯑꯣꯏꯅꯕ ꯍꯣꯠꯅꯒꯗꯕꯅꯤ꯫ ꯁꯦꯟꯊꯣꯛ ꯂꯝꯕꯤ ꯑꯃ ꯄꯤꯛꯀꯦꯔꯥ ꯆꯥꯎꯒꯦꯔꯥ ꯇꯧꯅꯕ ꯍꯣꯠꯅꯒꯗꯕꯅꯦꯕ꯫ ꯁꯤꯒꯤ ꯊꯧꯖꯥꯟ 56ꯁꯦ, ꯕꯨꯡꯕꯨꯡ, DPꯁꯦ ꯑꯗꯨꯃꯥꯏꯅ ꯌꯦꯡꯕ꯫ ꯃꯁꯥꯒꯤ DPꯒ ꯅꯠꯇꯕ ꯃꯥꯜꯂꯤꯗ ꯊꯧꯖꯥꯟ 56ꯁꯦ꯫ ꯅꯪ ꯍꯧꯖꯤꯛ ꯂꯥꯛꯑꯣꯅꯦ, ꯉꯝꯒꯗ꯭ꯔꯣ? ꯑꯩ ꯐꯣꯟꯁꯦ ꯍꯧꯖꯤꯛ ꯆꯥꯔꯖ ꯆꯪꯈꯤꯗ꯭ꯔꯦ꯫ ꯐꯣꯟ ꯑꯝꯇ ꯌꯦꯡꯉꯨꯗ ꯍꯥꯏ, ꯅꯪꯁꯦ ꯌꯥꯝ ꯇꯜꯂꯤꯕꯣ꯫ ꯁꯨꯡꯌꯥ ꯌꯥꯗ꯭ꯔꯦ ꯍꯥꯏꯕ꯫ ꯑꯪꯒꯨ ꯀꯨꯜꯀꯣ, ꯅꯪ ꯀꯩ ꯂꯝꯗꯒꯤꯅꯣ? ꯂꯥꯏꯚ ꯁꯤꯌꯔ ꯇꯧꯔꯣ꯫ ꯅꯨꯄꯤ ꯈꯔꯒꯤ ꯋꯥꯅꯤ ꯑꯗꯨꯗꯣ꯫ ꯇꯥꯅꯤꯡꯗꯦ, ꯆꯠꯂꯣꯍꯦ, ꯅꯨꯄꯤ ꯂꯣꯏꯅꯃꯛꯀꯤꯅꯦ꯫ ꯌꯥꯗ꯭ꯔꯦ ꯍꯥꯏꯕ ꯑꯗꯨ꯫ ꯍꯣ, ꯏꯕꯨꯡꯉꯣ꯫